ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯣꯏꯆꯧꯗꯣ ꯃꯁꯝ ꯃꯅꯥ ꯏꯐꯥ ꯐꯥꯈꯩ ꯃꯀꯣꯛꯇꯣ ꯃꯈꯨꯠ ꯑꯅꯤ ꯆꯪꯗꯨꯅ ꯒꯣꯔꯣ ꯒꯣꯔꯣ ꯍꯣꯠꯇꯨꯅ ꯂꯩꯔꯝꯃꯤ꯫ ꯇꯥꯟꯖꯥꯗꯨꯗ ꯃꯥꯒꯤ ꯃꯃꯥ ꯏꯕꯦꯇꯣꯝꯕꯤꯁꯨ ꯆꯪꯂꯛꯂꯝꯃꯤ꯫ ꯍꯩ, ꯀꯩꯅꯣ ꯅꯪꯅ ꯌꯣꯡꯅꯤ ꯍꯦꯛ ꯀꯥꯏꯕ ꯇꯧꯅ ꯅꯀꯣꯛꯇꯣ ꯒꯣꯔꯣ ꯒꯣꯔꯣ ꯍꯣꯠꯇꯅ ꯑꯃꯨꯛ ꯂꯩꯔꯤꯕꯗꯨꯕꯨ ꯍꯥ? ꯑꯁ ꯏꯃꯥ, ꯀꯣꯛꯁꯦ ꯍꯥꯀꯠꯆꯕꯗꯤ ꯌꯥꯗ꯭ꯔꯦ, ꯑꯗꯨꯅ ꯍꯣꯠꯂꯤ꯫ ꯏꯃꯥ ꯍꯤꯛꯂ ꯃꯥꯔꯝꯗꯤ ꯂꯩꯔꯕ ꯃꯥꯜꯂꯦ꯫ ꯑꯝꯇ ꯐꯥꯕꯤꯒꯦꯔꯥ? ꯆꯠꯂꯍꯩ, ꯅꯇꯨꯗ ꯍꯥꯏꯌꯨ, ꯅꯀꯣꯛꯇꯤ ꯆꯍꯤ ꯑꯃ ꯇꯨꯝꯅꯤ ꯍꯥꯏꯕ ꯈꯪꯗꯦ꯫ ꯃꯗꯣ ꯍꯤꯛꯄꯤ ꯃꯥꯗ ꯅꯠꯂꯝꯃꯔꯣꯏꯌꯦ, ꯅꯪꯒꯤ ꯅꯀꯣꯛꯇ ꯂꯩꯔꯤꯕꯗꯣ ꯁꯟꯒꯤ ꯃꯍꯤꯛ, ꯍꯨꯏꯒꯤ ꯍꯧꯗꯣꯡꯒꯤ ꯃꯍꯤꯛ ꯂꯣꯏꯅ ꯂꯩꯔꯝꯃꯅꯤꯕ꯫ ꯏꯃꯥ, ꯊꯥ ꯑꯅꯤꯈꯛ ꯐꯥꯗ ꯉꯥꯏꯔꯤ ꯏꯔꯨꯖꯗꯕ, ꯆꯍꯤ ꯑꯃꯒꯗꯨꯗꯤ ꯍꯥꯏꯔꯛꯀꯅꯨꯗ꯫ ꯏꯁ, ꯑꯣꯟꯁꯤꯜꯂꯛꯀꯅꯨꯍꯦ, ꯑꯣꯒꯦꯕꯨ ꯇꯧꯏꯅꯦ꯫ ꯅꯆꯤꯟ ꯅꯌꯥꯁꯨ ꯁꯦꯡꯗꯕ꯭ꯔꯥ ꯀꯩꯅꯣ? ꯅꯝꯁꯨ ꯅꯝꯊꯤꯈ꯭ꯔꯦ꯫ ꯏꯃꯥ, ꯁꯣꯔ ꯊꯤꯡꯉꯣ, ꯌꯥꯝ ꯅꯝꯊꯤꯔꯒꯅ꯫ ꯁꯣꯔ ꯊꯤꯡꯂꯒ ꯁꯤꯔꯣ ꯍꯥꯏꯕ꯭ꯔꯣ ꯑꯩꯕꯣ? ꯍꯥ? ꯅꯪꯗꯤ ꯅꯃꯥ ꯑꯩꯅ ꯁꯤꯈ꯭ꯔꯒ ꯄꯦꯟꯗꯣꯏ ꯑꯣꯏꯔꯝꯅꯤꯅꯦ꯫ ꯅꯪꯒꯤ ꯅꯇꯨꯗꯨꯅꯁꯨ ꯑꯩꯕꯨ ꯁꯤꯍꯟꯅꯤꯡꯕꯅ꯫ ꯅꯝꯊꯤ ꯍꯥꯏꯕꯗꯨꯗ ꯍꯥꯏꯕꯅꯤꯗ ꯏꯃꯥ꯫ ꯍꯦ, ꯅꯪꯒꯤ ꯅꯇꯨꯗꯨꯅ ꯀꯥꯏꯗ ꯑꯃꯨꯛ ꯆꯠꯈ꯭ꯔꯦ? ꯃꯁꯤꯕꯨ ꯁꯥꯔꯣ ꯅꯨꯄꯤꯔꯣ? ꯌꯨꯝꯒꯤ ꯃꯈꯥꯗ ꯉꯥꯛꯇ ꯂꯩꯅꯤ ꯈꯪꯗꯕꯁꯤꯕꯣ? ꯏꯃꯥ, ꯅꯨꯄꯤꯅꯤ ꯀꯩꯅꯣ, ꯑꯗꯨꯁꯨ ꯅꯆꯥ ꯑꯩꯅ ꯌꯥꯝ ꯄꯥꯝꯅ ꯄꯨꯔꯛꯈꯤꯕ꯫ ꯏꯃꯥꯁꯨ ꯈꯪꯉꯤꯕ ꯅꯠꯇ꯭ꯔꯣ, ꯑꯗꯨꯕꯨ ꯁꯥꯔꯩ꯫ ꯍꯦ, ꯃꯔꯝ ꯆꯠꯇꯨꯅꯤꯅꯦ ꯑꯩꯅ ꯁꯥꯔ ꯍꯥꯏꯔꯤꯕꯁꯦ꯫ ꯃꯥꯕꯨ ꯅꯣꯡꯇ ꯌꯨꯝꯗ ꯂꯩꯅꯤ ꯈꯪꯕ꯭ꯔꯣ? ꯍꯨꯏ ꯍꯧꯗꯣꯡ ꯁꯟ ꯉꯥꯅꯨ ꯐꯥꯎꯕ ꯃꯌꯨꯝꯗ ꯂꯩꯅꯤ ꯈꯪꯉꯤꯅꯦ ꯏꯕꯨꯡꯉꯣ꯫ ꯅꯪꯒꯤ ꯅꯨꯄꯤꯁꯤꯗꯤ ꯂꯣꯏꯔꯦ ꯂꯣꯏꯔꯦ꯫ ꯏꯃꯥꯒꯤ ꯏꯁꯧꯗꯨꯗꯗꯤ ꯃꯥꯁꯨ ꯀꯥꯏꯗꯒꯤ ꯌꯨꯝꯗ ꯂꯩꯅꯤꯡꯗꯣꯏꯅꯣ? ꯑꯩ ꯐꯥꯎ ꯂꯩꯅꯤꯡꯗ꯭ꯔꯕꯅꯤ꯫ ꯑꯗꯣ ꯆꯥꯛ ꯊꯣꯡꯕꯤꯅꯕ ꯂꯩꯇꯦꯅ ꯁꯨꯝ ꯂꯩꯔꯝꯃꯤ꯫ ꯅꯠꯇꯦꯅꯦ, ꯀꯔꯝꯕ ꯏꯃꯨꯡꯗꯕꯨ ꯆꯠꯅꯕ ꯁꯥꯗꯥꯔꯣꯅꯣꯕ? ꯅꯨꯄꯥ ꯅꯪꯅ ꯏꯃꯨꯡ ꯄꯨꯗꯨꯅ ꯂꯩꯔꯦ, ꯅꯨꯄꯤ ꯃꯥꯅ ꯂꯝꯖꯥꯎ ꯊꯣꯛꯇꯨꯅ ꯑꯍꯤꯡ ꯇꯥꯏꯕꯪ ꯈꯪꯗꯃꯈꯩ ꯁꯦꯜ ꯇꯥꯜꯂꯤꯕꯅꯤ ꯍꯥꯏꯗꯅ ꯆꯠꯇꯅ ꯂꯩ꯫ ꯃꯁꯤꯗ ꯒꯙꯥ ꯅꯪꯒꯤ ꯅꯀꯣꯛꯇꯨꯕꯨ ꯀꯔꯤ ꯅꯀꯣꯛꯅꯣ ꯍꯥꯏꯕ ꯃꯁꯦꯡ? ꯃꯁꯤ ꯐꯠꯇ꯭ꯔꯣ? ꯁꯦꯜ ꯇꯥꯟꯕ ꯍꯥꯏꯁꯦ ꯋꯥꯈ꯭ꯔꯕ ꯊꯕꯛꯅꯤ꯫ ꯄꯥꯕ ꯐꯥꯎ ꯁꯦꯜ ꯇꯥꯟꯕ ꯆꯠꯄꯗ ꯋꯥꯃꯟꯗꯅ ꯏ ꯑꯣꯔꯒ ꯁꯤꯈ꯭ꯔꯤꯗꯨꯅꯤ꯫ ꯑꯗꯨꯅ ꯑꯩ ꯊꯕꯛ ꯋꯥꯅ ꯁꯨꯔꯒ ꯁꯦꯜ ꯇꯥꯟꯕ ꯇꯜꯂꯦꯕ꯫ ꯃꯥꯅ ꯄꯨꯁꯤꯜꯂꯛꯂꯒ ꯅꯨꯡꯉꯥꯏꯅ ꯆꯥꯕꯁꯤꯅ ꯄꯥꯝꯖꯩ꯫ ꯅꯪꯅꯦ ꯏ ꯑꯣꯔꯒ ꯁꯤꯕ ꯀꯤꯔꯤꯉꯩꯗ ꯅꯇꯨꯁꯤꯅ ꯅꯪꯕꯨ ꯍꯤꯡꯅ ꯍꯥꯠꯂꯝꯂꯒ ꯆꯠꯈꯤꯅꯦꯗꯤ ꯅꯪ ꯈꯪꯗꯦꯅꯦ ꯍꯥ? ꯏꯃꯥ, ꯌꯥꯔꯁꯦ, ꯉꯥꯡꯅꯔꯒꯨꯝꯁꯦꯕ꯫ ꯉꯁꯤꯗꯤ ꯆꯥꯛꯇꯣ ꯏꯃꯥꯅ ꯈꯔ ꯊꯣꯡꯕꯤꯔꯨꯗꯅ, ꯑꯩ ꯌꯥꯝ ꯇꯜꯂꯦꯕ꯫ ꯑꯩꯗꯤ ꯀꯩꯒꯤ ꯊꯣꯡꯗꯣꯏꯕ? ꯍꯥ? ꯍꯦ, ꯅꯪꯒ ꯑꯩꯒꯁꯦ ꯇꯣꯉꯥꯟ ꯆꯥꯟꯅꯔꯕꯅꯤꯅꯦ, ꯆꯥꯟꯅꯔꯕ꯫ ꯑꯗꯨꯅ ꯑꯩꯗꯤ ꯊꯣꯡꯉꯣꯏ꯫ ꯆꯥꯅꯤꯡꯂꯒꯅꯅꯦ ꯊꯣꯡꯂꯒ ꯆꯥꯔꯨꯆꯣ꯫ ꯀꯌꯥ ꯃꯕꯨꯛ ꯐꯠꯇ꯭ꯔꯤꯕ? ꯏꯃꯥ, ꯅꯪꯒꯤ ꯅꯕꯨꯛ ꯈꯨꯐꯠꯇꯗꯨꯗꯅꯤ ꯅꯃꯧ ꯅꯨꯄꯤꯅ ꯅꯪ ꯁꯨꯡꯅꯨꯡ ꯅꯨꯡꯁꯤꯕꯤꯗ꯭ꯔꯤꯗꯣ꯫ ꯑꯣ, ꯃꯥꯅ ꯅꯨꯡꯁꯤꯔꯒ ꯑꯩꯕꯨ ꯀꯔꯤ ꯀꯥꯟꯅꯗꯧꯔꯤꯒꯦ? ꯄꯥꯝꯖꯗꯦ ꯃꯥꯅ ꯅꯨꯡꯁꯤꯕꯤꯕꯒ, ꯄꯦꯟꯖꯔꯦ꯫ ꯃꯆꯤ ꯅꯨꯄꯤꯁꯤꯗꯅꯦ ꯀꯗꯥꯏꯗꯅꯣꯃ ꯆꯠꯇꯨꯅ ꯂꯩꯈ꯭ꯔꯕꯗꯤ ꯑꯩꯈꯣꯏ ꯏꯃꯨꯡꯁꯦ ꯏꯪꯅ ꯆꯤꯛꯅ ꯂꯩꯍꯧꯔꯗꯧꯅꯤ꯫ ꯀꯥꯟꯅꯗꯦ ꯏꯃꯥ, ꯅꯪꯁꯦ ꯍꯨꯏꯅ ꯁꯟꯗ ꯈꯣꯡꯕꯒ ꯆꯥꯕꯦꯛ ꯃꯥꯟꯅꯩ꯫ ꯏꯃꯥꯒꯤ ꯃꯤꯠ ꯑꯩꯁꯦ ꯁꯟ ꯑꯣꯏꯅ ꯎꯕ꯭ꯔꯥ ꯀꯩꯅꯣ? ꯑꯗꯨꯝ ꯈꯣꯡ ꯂꯩꯌꯦꯕ, ꯇꯥꯅꯤꯡꯗꯦ꯫ ꯆꯥꯛ ꯊꯣꯡꯕꯅ ꯐꯔꯅꯤ꯫ ꯎꯔꯦ, ꯑꯩꯒꯤ ꯃꯤꯠꯇ ꯅꯪꯁꯦ ꯁꯟ ꯑꯣꯏꯅ ꯎꯔꯦ꯫ ꯀꯨꯏꯗ꯭ꯔꯕꯅꯤ ꯅꯉꯛ ꯁꯝꯗꯨꯗ ꯊꯧꯔꯤ ꯊꯨꯔꯒꯅꯦ ꯁꯖꯤꯛ ꯄꯤꯖꯔꯒ ꯁꯪꯒꯣꯜꯗ ꯄꯨꯟꯕꯤꯗꯧꯕ꯫ ꯁꯣꯝꯗꯁꯨ ꯊꯣꯏꯆꯧꯒꯤ ꯅꯨꯄꯤ ꯐꯖꯕꯤꯗꯨ ꯀꯩꯊꯦꯜꯗ ꯃꯃꯥꯏꯕꯨ ꯌꯣꯜꯂꯤꯕ꯭ꯔꯥ ꯉꯥꯕꯨ ꯌꯣꯜꯂꯤꯕ꯭ꯔꯥ ꯀꯦꯊꯔꯗꯨꯅ ꯐꯝꯃꯤ꯫ ꯇꯥꯟꯖꯥꯗꯨꯗ ꯍꯅꯨꯕ ꯃꯈ꯭ꯋꯥꯡ ꯀꯣꯜꯂꯕ ꯑꯃꯁꯨ ꯂꯥꯛꯇꯨꯅ ꯐꯖꯕꯤꯒꯤ ꯃꯅꯥꯛꯇ ꯆꯪꯂꯛꯂꯝꯃꯤ꯫ ꯐꯖꯕꯤ, ꯅꯪꯒꯤ ꯉꯥꯋꯥ ꯃꯆꯥꯁꯤꯡꯁꯤꯗꯤ ꯐꯖꯈ꯭ꯔꯦꯗ, ꯐ꯭ꯔꯤꯡ ꯐ꯭ꯔꯤꯡ ꯍꯦꯛ ꯆꯣꯡꯂꯗꯅ꯫ ꯑꯁ, ꯉꯅꯝ ꯆꯥꯔꯗꯤ ꯍꯥꯎꯈ꯭ꯔꯅꯤ꯫ ꯐꯖꯕꯤ ꯑꯩꯅ ꯌꯣꯟꯕꯗꯤ ꯃꯌꯥꯝꯒ ꯃꯥꯟꯅꯗꯕ ꯐꯖꯕ ꯉꯥꯛꯇꯅꯤ ꯈꯨꯔꯥ, ꯈꯔ ꯂꯩꯈ꯭ꯔꯣꯗꯅ꯫ ꯐꯖꯕꯤ, ꯆꯥꯕ ꯆꯥꯗꯕ ꯅꯣꯡꯃꯒꯤ ꯅꯪꯒꯤ ꯉꯥꯁꯦ ꯍꯦꯛ ꯂꯩꯍꯧꯗ꯭ꯔꯕ ꯏꯁꯥꯁꯦ ꯑꯍꯤꯡ ꯇꯨꯝꯕꯒ ꯑꯃꯠꯇ ꯌꯥꯕ ꯅꯠꯇꯦ꯫ ꯃꯪꯗ ꯌꯣꯡꯅ ꯇꯥꯜꯂꯤꯕꯅꯤꯅꯦ꯫ ꯈꯨꯔꯥ, ꯀꯣꯟꯅ ꯊꯪꯗ ꯏꯟꯗꯣꯝꯆꯥꯅ ꯌꯨꯝꯗꯒꯤ ꯇꯥꯟꯊꯣꯔꯛꯀꯅꯤꯀꯣ꯫ ꯍꯦꯔꯥ, ꯃꯥꯅꯒ ꯑꯗꯨꯝꯅ ꯇꯧꯕ ꯉꯝꯕ ꯅꯠꯇꯦꯗ꯫ ꯑꯩꯁꯦ ꯅꯨꯄꯤꯅ ꯉꯝꯕ ꯌꯥꯕ ꯅꯨꯄꯥ ꯅꯠꯇꯦꯅꯦ, ꯏꯕꯣꯍꯜ ꯍꯥꯏꯗꯅ ꯃꯃꯤꯡ ꯆꯠꯂꯤꯕꯅꯤꯅꯦ꯫ ꯃꯥꯜꯂꯤꯅꯦ ꯑꯗꯨꯕꯨꯗꯤ, ꯅꯨꯄꯥ ꯌꯥꯝꯅ ꯊꯣꯛꯄ ꯍꯅꯨꯕ꯫ ꯑꯗꯣ ꯈꯨꯔꯥ, ꯉꯥꯁꯤ ꯂꯩꯈ꯭ꯔꯣ꯫ ꯏꯟꯗꯣꯝꯆꯥꯗ ꯉꯥꯅꯝ ꯍꯥꯎꯅ ꯅꯝꯍꯜꯂꯨ, ꯑꯗꯨꯒ ꯆꯥꯕꯤꯔꯨꯔꯣ꯫ ꯑꯩꯗꯤꯅꯦ ꯅꯟꯗꯣꯝꯆꯥꯒꯤ ꯉꯥꯃꯨ ꯂꯩꯔꯧ ꯃꯥꯟꯕ ꯃꯁꯤ ꯀꯥꯕ ꯃꯈꯨꯠꯇꯨꯅ ꯉꯥꯅꯝꯒ ꯅꯝꯂꯒ ꯆꯥꯒꯗꯕꯕꯨ ꯇꯜꯂꯦꯗ ꯐꯖꯕꯤ꯫ ꯅꯪꯗꯧꯅ ꯐꯖꯔꯝꯃꯗꯤ ꯋꯥꯈꯜꯁꯤ ꯅꯨꯡꯉꯥꯏꯒꯗꯕ꯫ ꯀꯩꯅꯣꯅꯦ ꯍꯥꯏꯁꯤꯕꯨ ꯈꯨꯔꯥ? ꯏꯟꯗꯣꯝꯆꯥꯗꯨꯕꯨ ꯃꯁꯛꯀ ꯀꯌꯥ ꯀꯩꯗꯧꯗꯕ꯭ꯔꯣ?
Is Kaidaudabagi wadi haidana kanade masakto iroi labada masam pansilaga nupi sabini wani malisa kura nang horen yumda sanghandabadi soiroi ko adu phajabi nang di phajai bo oka phajai soida phamlibi nupi mayam sidagi nang na khwaidagi hena phajai aigi su nang gumba ma leijarabadi haima kura sina jaja yam ngangi ko hanu thangsida irang yam tawe wani aseng mani ne na haise kura isak phajai haidana kaibu khana doino nupa larabada yum palurabanina hingba ngamnaba kaithal thulakni basini ado ai da leirudana nakutta hamtuna pizage nakok tagri nakong phauba sanana pukdam yawange haibabu kurana bu tawbigi bibigi khalabadi nakhoda leitrabasu adum yai kaino kurana hausikku yumda ayamu pusilaga miyamsina tinsina pam oinrabani adugi saruk lona thupna aikoni khangnaraga leibana phatro haima phajabi nangse saktang natena wakhal lausingsu yam phajarami khangdida tawrise aduna bu pharadra kai panaba ngantani aina haijarisi aikoidine isaki khanjadi aiga thingnariba loinariba migisu phanaba yam khalida thangnaba khuldani leimagi imungsi manema kunungsi sanana yam nungsinana imnisikna panjabi imung amani leimagi mapurebasu phajabina poipham phamliba kaithel aduda sana sabagi sana konsang ama hangduna leibani thau masu thabak chanaba thoraklami leima ai thoknaba tawrage he amta ngai bi khoba imana kainopta hangni hairi kai hangui ai thenglabani matam se ayogre angang singai du leinaramani khangde ado makoi mapa khra ngan hanjin biro angang se nang halakte haidana ningai am tawi ai sungan halaknabadi tawribani aduda mi singsi thengna lakpusi yaw aduna pharakta aduna tawribani angang sing lari mayam duda kharasu sina thokpiro kaidobage selgi thabak haisidi mina mamit mana sawi aduna hekta sina thokpudo yadaduna tawribani adudagi tambanga manati yoi baibisi laiba sana mayam to amana ta paiduna purga sakre khal ikoi lansing nagadoini adugumba laibana aina thadoktribisi imasu lai tombina thauba nang sa tawrabro ima wari khra saningine makai haige aise thengabani adu hayo napal thauna haibada nanaw nupasya handak lam yam heli haine numidang hidak thak hanjilai nang kaithel thokpada maga ulakro udena aina konsang la o haibu adusu hoi dang hairaga suklak thilak kamai tawnu khang musi ngang siwa narangsu mana ngang batabadanya napana huni na sakidana amuk phanari angang do nang na khra kausilaga konsang dam ta pune ma adum harini adu bu yade masindadi hoi ta so dum haini thabo ina di sutong tawroi khangde nang na ngamna ba kharau ta pusil aduga ne nang mama do haksa ngamdi haiban ai ngarang su satli ado nang su ngasi nga sara mu leiraga thinbiruso hoi ba ai horeng ne hak sangu ba yabra wongeng manate yadnaba siluko kaithildani matang kuirabani phajabina thaubabu langthake khana ngairakpa adubu nupa mana amuk phawu onsilaktabana tanja phangdadu leiribani asidi thauba phajabigi manakta nga leiba sanglaklami tada kariyeng sige nga mata yengi tobani nangisibu nga se asoba ngakta ngairaba kenum tawrini tada nga di sauriba makai hawbani ko ekoidinya nga saw natradi yoningdeda ado silsu yamna paiba mali masaga naladana asawusim akok leikro kaidawrage migida pinanabani mamaga iniga dukak sabanida sangmangadrana khalib ngabu chawrasu mangu pusantabaduba yaithokera tawthokera adum thamba yabaduba adu tadase asum mataigi sana konsang mapudu natro hoi mani tada hausikan sibu sana sabamiga yam lakro kamai tawnarige lausing matamnina saba lakte kaiba ngangtani laklibasi saba lakpana hayeng phairelamda luhung panthadani heli ekoi suni tada ngase sittabana muktoiba yondabasu yada aspok yam saida ha sel khara leirabadi phaba adu sunati numagi hati suraga sabanina wakreda adudi ngasi buri sel nisde leire hoi tada asigi nupasya
ꯌꯥꯝ ꯂꯦꯝꯕꯒ ꯁꯥꯔꯒ ꯆꯠꯈꯤꯕꯤ ꯃꯃꯥꯡꯁꯤꯗ ꯐꯖꯈ꯭ꯔꯕ ꯅꯨꯄꯤ ꯑꯃ ꯋꯥꯔꯦ ꯀꯥꯏꯅꯒ ꯍꯥꯏꯔꯤꯁꯦ ꯀꯩꯅꯣ ꯀꯩꯝꯇ ꯍꯦꯛ ꯍꯥꯏꯔꯝꯗꯦꯕ ꯅꯣꯡꯃꯁꯨ ꯐꯖꯕꯤꯗꯨ ꯊꯧꯕꯒꯤ ꯁꯅꯥꯀꯣꯟꯁꯪꯗ ꯆꯪꯂꯛꯂꯝꯃꯤ ꯃꯥꯅ ꯆꯪꯂꯛꯄꯗ ꯊꯧꯕ ꯃꯇꯣꯝꯇ ꯁꯅꯥ ꯁꯥꯗꯨꯅ ꯐꯝꯂꯝꯃꯤ ꯇꯥꯗ ꯍꯣ ꯇꯥꯗ ꯀꯩꯅꯣꯝꯇ ꯇꯥꯔꯦ ꯀꯔꯤ ꯂꯩꯔꯦ ꯀꯩꯗꯧꯒꯦ ꯍꯥꯏꯕꯅꯣ ꯇꯥꯗ ꯁꯅꯥ ꯃꯆꯥꯁꯤꯃꯇ ꯀꯥꯏꯖꯒꯦ ꯍꯥꯏꯗꯨꯅ ꯂꯥꯛꯂꯤꯕꯅꯤ ꯅꯪꯕꯨ ꯅꯍꯥꯟꯒꯤ ꯉꯥ ꯌꯣꯟꯕꯤ ꯃꯧ ꯅꯍꯥꯗꯨ ꯅꯠꯇ꯭ꯔꯅꯦ ꯃꯥꯅꯤ ꯇꯥꯗ ꯑꯩꯗꯤ ꯅꯨꯃꯤꯠ ꯈꯨꯗꯤꯡꯒꯤ ꯇꯥꯗꯒꯤ ꯁꯅꯥꯀꯣꯟꯁꯪ ꯃꯃꯥꯡꯁꯤ ꯐꯥꯎꯗꯨꯅ ꯆꯠꯂꯤ ꯎꯕꯤꯗꯕ꯭ꯔꯣ ꯍꯦꯛ ꯑꯩꯅ ꯃꯤꯁꯤ ꯀꯌꯥ ꯌꯦꯡꯂꯨꯗꯕ ꯑꯗꯨꯅꯅꯤ ꯑꯗꯣ ꯁꯅꯥꯗꯨꯕꯨ ꯁꯟ ꯀꯌꯥꯅꯣ ꯁꯟꯒ ꯐꯥꯕ ꯅꯠꯇꯦꯗ ꯇꯥꯗ ꯉꯝꯗ ꯇꯦꯛ ꯈꯔ ꯇꯨꯝꯁꯤꯟꯖꯕꯗꯨꯅ ꯁꯥꯖꯈꯤꯕꯅꯤ ꯑꯗꯨꯕꯨ ꯎꯄꯥꯏ ꯂꯩꯇꯦ ꯀꯥꯏꯊꯣꯛꯄ ꯇꯥꯔꯦ ꯅꯨꯄꯥ ꯐꯠꯇꯕꯗ ꯂꯩꯔꯨꯔꯕꯅꯤꯅ ꯅꯪꯕꯨ ꯐꯅꯁꯨ ꯅꯧꯅ ꯎꯔꯤ ꯃꯥꯅ ꯀꯔꯤ ꯍꯣꯠꯅꯔꯤꯕꯅꯣꯅꯦ ꯐꯖꯕꯤ ꯀꯞꯁꯤꯟꯅꯗꯨꯅ ꯈꯨꯝꯂꯛꯂꯝꯃꯤ ꯇꯥꯗ ꯃꯥꯅ ꯍꯣꯠꯅꯕ ꯍꯥꯏꯕꯕꯨ ꯅꯣꯡ ꯉꯥꯟꯕꯒ ꯑꯩꯉꯣꯟꯗ ꯐꯨꯕ ꯆꯩꯕ ꯑꯣꯠꯄ ꯁꯦꯜ ꯄꯤꯌꯨ ꯍꯥꯏꯗꯅ ꯉꯔꯪ ꯉꯪꯕ ꯌꯥꯗ꯭ꯔꯒꯅ ꯁꯥ ꯁꯟꯅ ꯐꯨꯕꯒꯨꯝ ꯀꯣꯏꯇꯥꯟ ꯇꯥꯟꯅꯗꯨꯅ ꯐꯨꯕ ꯃꯁꯤꯅꯤ ꯅꯨꯄꯥ ꯑꯃ ꯑꯣꯏꯔꯒ ꯃꯥꯁꯨ ꯑꯗꯨꯗꯤ ꯐꯠꯇꯦꯅꯦ ꯀꯩꯗꯧꯔꯨꯅꯤ ꯄꯥꯡꯒꯜ ꯁꯣꯟꯕꯤ ꯅꯨꯄꯤꯗ ꯑꯀꯟ ꯑꯔꯤꯡ ꯁꯤꯡꯂꯒ ꯇꯥꯗ ꯑꯩꯒꯤ ꯂꯥꯏꯕꯛꯁꯤꯗꯤꯅꯦ ꯑꯃꯨꯛꯁꯨ ꯁꯤꯈ꯭ꯔꯁꯤꯔꯥ ꯍꯥꯏꯗꯨꯅ ꯈꯜꯂꯕꯅꯤ ꯑꯁꯨꯛ ꯃꯄꯣꯛ ꯊꯤꯕꯁꯤꯕꯨ ꯑꯩꯒꯨꯝꯕꯤ ꯀꯅꯥꯕꯨ ꯂꯩꯔꯝꯗꯣꯏꯅꯣ ꯑꯗꯨꯝꯅ ꯈꯟꯕꯁꯨ ꯐꯠꯇꯦꯗ ꯄꯣꯛꯉꯝꯗꯅ ꯄꯣꯛꯄ ꯃꯤꯑꯣꯏ ꯃꯄꯣꯛꯅꯤ ꯈꯔ ꯄꯦꯟꯊꯣꯛꯅ ꯍꯤꯡꯕ ꯇꯥꯕꯅꯤꯅꯦ ꯐꯅ ꯍꯥꯏꯖꯕꯒꯤ ꯋꯥꯅꯤ ꯀꯔꯝꯕ ꯅꯨꯄꯤꯅꯕꯨ ꯈꯥꯡꯗꯨꯅ ꯂꯩꯕ ꯉꯝꯗꯣꯏꯅꯣ ꯑꯩꯅ ꯈꯥꯡꯂꯤꯕ ꯃꯩꯁꯥꯛꯁꯤꯕꯨ ꯅꯪꯕꯨ ꯅꯁꯛꯁꯨ ꯐꯅ ꯐꯖꯩ ꯂꯩꯁꯥꯔꯤꯉꯩꯗ ꯅꯨꯄꯥꯒ ꯑꯝꯇ ꯈꯜꯍꯧꯗ꯭ꯔꯕ꯭ꯔꯅꯦ ꯑꯗꯨꯀꯥꯟꯗꯗꯤ ꯌꯥꯝ ꯐꯔꯝꯃꯤ ꯑꯐꯕ ꯁꯥꯗꯨꯅ ꯑꯩꯕꯨ ꯃꯣꯏꯊꯦꯝ ꯇꯧꯗꯨꯅ ꯐꯥꯕꯤꯔꯤꯕꯅꯤ ꯏꯁꯥꯅ ꯌꯥꯅ ꯂꯩꯔꯛꯈꯤꯕꯁꯨ ꯅꯠꯇꯦ ꯑꯗꯨꯒ ꯍꯧꯖꯤꯛꯅ ꯃꯥꯅ ꯄꯥꯝꯗꯅ ꯑꯩꯅ ꯅꯝꯗꯅ ꯂꯩꯁꯤꯜꯂꯛꯄꯁꯤ ꯉꯥꯏ ꯑꯁꯨꯝꯅ ꯃꯇꯝ ꯈꯔ ꯍꯧꯈꯤꯔꯝꯃꯤ ꯐꯖꯕꯤꯅ ꯊꯧꯕꯒꯤ ꯃꯅꯥꯛꯇ ꯏꯇꯠ ꯇꯠꯇꯅ ꯂꯥꯛꯂꯝꯃꯤ ꯍꯧꯖꯤꯛꯇꯤ ꯊꯧꯕ ꯑꯃꯗꯤ ꯐꯖꯕꯤ ꯃꯈꯣꯏ ꯑꯅꯤ ꯅꯛꯅꯕ ꯃꯔꯨꯞ ꯑꯃꯒꯨꯝꯁꯨ ꯂꯣꯏꯅꯔꯝꯃꯤ ꯑꯋꯥ ꯅꯨꯡꯉꯥꯏ ꯋꯥꯔꯤ ꯀꯌꯥ ꯇꯥꯊꯣꯛ ꯇꯥꯁꯤꯟ ꯇꯧꯅꯔꯝꯃꯤ ꯁꯣꯝꯗ ꯐꯖꯕꯤꯒꯤ ꯌꯨꯝꯗꯅꯤ ꯅꯨꯃꯤꯗꯥꯡ ꯆꯥꯛ ꯂꯣꯏꯁꯤꯜꯂꯛꯄ ꯑꯗꯨꯋꯥꯏꯗ ꯐꯖꯕꯤ ꯌꯨꯝꯗ ꯍꯟꯖꯤꯜꯂꯛꯂꯝꯃꯤ ꯑꯣ ꯅꯨꯄꯥ ꯇꯥꯗ꯭ꯔꯣ ꯅꯪꯕꯣ ꯑꯣ ꯅꯨꯄꯥ ꯑꯃꯨꯛ ꯀꯧꯕꯗ ꯑꯝꯇ ꯇꯥꯔꯣꯏꯗꯧꯅꯤ ꯇꯥꯔꯕꯣ ꯇꯥꯔꯦ ꯊꯣꯛꯂꯒꯦ ꯀꯩꯅꯣ ꯌꯥꯝ ꯊꯦꯡꯉꯩꯁꯤꯅ ꯉꯁꯤꯗꯤ ꯉꯥ ꯌꯥꯝ ꯁꯤꯠꯄ꯭ꯔꯣ ꯑꯁ ꯁꯤꯠꯇꯦꯗ ꯀꯗꯥꯏꯗꯒꯤ ꯁꯤꯠꯄꯅꯣ ꯅꯪꯕꯨ ꯆꯥꯛꯀ ꯂꯣꯏꯔꯕ꯭ꯔꯣ ꯑꯩ ꯆꯥꯛꯀ ꯑꯝꯇ ꯆꯥꯅꯤꯡꯗ꯭ꯔꯦꯗ ꯉꯁꯤꯗꯤ ꯀꯩꯊꯦꯜꯗ ꯀꯩꯅꯣ ꯈꯔ ꯆꯥꯁꯤꯜꯂꯛꯇꯅ ꯑꯗꯨꯗꯤ ꯑꯩ ꯏꯇꯣꯝꯇꯃꯨꯛ ꯆꯥꯕ ꯇꯥꯔꯦꯅꯦ ꯆꯥꯗꯅ ꯍꯜꯂꯛꯎ ꯌꯥꯗ꯭ꯔꯣ ꯀꯩꯅꯣ ꯅꯣꯡ ꯉꯥꯟꯕꯗꯒꯤ ꯅꯨꯃꯤꯠ ꯇꯥꯕꯐꯥꯎ ꯆꯠꯂꯤꯁꯦ ꯋꯥꯈ꯭ꯔꯖꯥꯠꯅꯤ ꯅꯪꯒꯤ ꯈꯜꯂꯒ ꯑꯩ ꯀꯩꯁꯨ ꯆꯥꯗꯅ ꯉꯧꯔꯒ ꯈꯥꯡꯉꯣ ꯍꯥꯏꯔꯤꯔꯣ ꯑꯗꯨ ꯍꯥꯏꯕ ꯅꯠꯇꯦꯕ ꯅꯪ ꯁꯤꯅ ꯁꯥꯎꯒꯟꯈꯤꯕꯁꯤꯅ ꯁꯨꯝ ꯏꯇꯣꯝꯇ ꯆꯥꯕꯗꯣ ꯅꯨꯡꯉꯥꯏꯇꯦꯅ ꯍꯥꯏꯕꯅꯤ ꯅꯪꯕꯨ ꯆꯥꯕꯗ ꯅꯨꯡꯉꯥꯏꯕ ꯅꯨꯡꯉꯥꯏꯇꯕꯒ ꯂꯩꯕ꯭ꯔꯣ ꯌꯥꯝ ꯅꯨꯡꯉꯥꯏꯇ꯭ꯔꯒꯅꯅꯦ ꯅꯈꯣꯏ ꯅꯃꯥꯁꯤꯁꯨ ꯃꯇꯣꯝꯗ ꯆꯥꯔꯝꯅꯤ ꯑꯗꯨꯗ ꯍꯦꯛ ꯊꯥꯡꯂꯒ ꯆꯥꯃꯤꯟꯅꯔꯨꯔꯣ ꯍꯥꯏ ꯀꯩꯅꯣ ꯅꯪꯅ ꯉꯁꯥꯏꯗꯒꯤ ꯅꯋꯥꯁꯤꯗ ꯅꯈꯥꯒꯤ ꯑꯉꯥꯡꯗꯧꯅ ꯉꯥꯡꯂꯤꯕꯗꯣ ꯅꯪ ꯑꯩ ꯂꯩꯔꯤꯁꯤ ꯀꯩ ꯑꯣꯏꯅ ꯎꯒꯦ ꯏꯃꯥꯗꯤ ꯏꯇꯩꯅ ꯋꯥꯔꯤ ꯁꯥꯕꯁꯤꯕꯨ ꯂꯨꯝꯂꯒ ꯇꯥꯔꯤꯖꯥꯠ ꯑꯣꯏꯔꯦ ꯇꯥꯅꯤꯡꯂꯒꯅ ꯀꯣꯛ ꯊꯣꯛꯂꯛꯇꯨꯅ ꯐꯣꯡꯅ ꯇꯥꯕ ꯌꯥꯗ꯭ꯔꯣ ꯐꯣꯡꯅ ꯇꯥꯒꯦꯔꯥ ꯂꯣꯟꯅ ꯇꯥꯒꯦꯔꯥ ꯃꯗꯨ ꯅꯪꯒꯤ ꯅꯊꯧ ꯅꯠꯇꯦ ꯅꯪꯅ ꯅꯪꯒꯤ ꯅꯨꯄꯥꯁꯤꯗ ꯉꯥꯡꯂꯤ ꯋꯥꯉꯥꯡ ꯁꯉꯥꯡꯗꯣ ꯀꯔꯤꯅꯣ ꯅꯪꯕꯨ ꯅꯃꯥ ꯅꯄꯥꯅ ꯇꯥꯛꯄꯤ ꯇꯝꯕꯤꯔꯛꯇꯕ꯭ꯔꯣ ꯏꯃꯥ ꯏꯄꯥꯒꯗꯤ ꯄꯜꯂꯛꯀꯅꯨꯗ ꯅꯪꯅ ꯀꯔꯤ ꯍꯦꯟꯅ ꯅꯆꯥꯗ ꯇꯥꯛꯄꯤ ꯇꯝꯕꯤꯔꯦꯗꯅ ꯅꯔꯝ ꯆꯠꯇꯨꯅꯅꯤꯅꯦ ꯑꯩꯅ ꯅꯃꯥ ꯅꯄꯥ ꯍꯥꯏꯗꯅ ꯄꯜꯂꯤꯕꯁꯦ ꯏꯕꯦꯝꯃ ꯅꯣꯡ ꯉꯥꯟꯕꯒ ꯆꯠꯈ꯭ꯔꯅꯤ ꯁꯥꯗꯅ ꯀꯗꯥꯏꯗ ꯀꯔꯤ ꯆꯠꯂꯤꯅꯣ ꯑꯩꯁꯨ ꯈꯪꯗꯦ ꯑꯁꯨꯛ ꯊꯦꯡꯅ ꯌꯨꯝꯗ ꯍꯟꯖꯤꯜꯂꯛꯄꯁꯤꯕꯨ ꯀꯅꯥꯅ ꯍꯧꯅꯒꯦ ꯍꯣ ꯃꯄꯥꯜ ꯊꯣꯛꯇꯕꯤ ꯆꯠꯅꯕꯤ ꯈꯪꯗꯕꯤ ꯀꯩꯊꯦꯜ ꯀꯥꯗꯕ ꯆꯍꯤ ꯀꯌꯥ ꯐꯥꯕꯤꯔꯕꯒꯦ ꯍꯧꯖꯤꯛ ꯐꯥꯎꯕꯅꯦ ꯀꯩꯊꯦꯜꯗ ꯃꯤꯅ ꯄꯨꯛ ꯂꯥꯡꯕ ꯃꯈꯩꯅꯤ ꯂꯩꯍꯧꯔꯤꯕꯁꯦ ꯑꯩꯅ ꯆꯠꯂꯤꯕꯁꯦ ꯀꯣꯏꯕ ꯅꯨꯡꯉꯥꯏꯕ ꯆꯠꯄ ꯅꯠꯇꯦꯅꯦ ꯁꯦꯜ ꯇꯥꯟꯕ ꯆꯠꯂꯤꯕꯅꯦ ꯁꯦꯜ ꯇꯥꯟꯕ ꯏꯁ ꯅꯪꯕꯨ ꯀꯅꯥꯅ ꯁꯦꯜ ꯇꯥꯜꯂꯨ ꯍꯥꯏꯒꯦ ꯅꯋꯥꯁꯤꯅ ꯊꯕꯛ ꯁꯨꯗꯨꯅ ꯇꯥꯟꯖꯒꯗꯕ ꯁꯦꯜꯗꯨ ꯅꯪꯅ ꯃꯥꯕꯨ ꯌꯨꯝꯁꯤꯗ ꯀꯨꯞꯅꯣꯝ ꯇꯧꯍꯟꯗꯨꯅ ꯊꯝꯂꯦ ꯑꯗꯨꯒ ꯅꯪꯅ ꯁꯥꯗꯅ ꯆꯠꯇꯨꯅ ꯂꯩꯔꯤꯕ ꯅꯠꯇ꯭ꯔꯣ ꯏꯃꯥ ꯌꯥꯔꯦꯕ ꯃꯤ ꯋꯥꯅ ꯍꯟꯖꯔꯛꯄꯁꯤꯗ ꯅꯪꯅ ꯄꯉꯥꯡꯗꯃꯨꯛ ꯉꯥꯡꯕꯤ ꯀꯂꯛꯇꯨꯝ ꯄꯦꯜꯂꯤ ꯁꯥꯈꯣꯗꯅ ꯑꯋꯨ ꯑꯄꯥꯗꯣ ꯍꯩ ꯒꯙꯥ ꯑꯄꯪꯕ ꯅꯇꯨꯁꯤꯅ ꯆꯠꯂꯤꯕ ꯂꯤꯆꯠ ꯅꯪꯉꯣꯟꯗ ꯉꯥꯡꯂꯤꯕ ꯋꯥꯉꯥꯡꯁꯤ ꯅꯪꯅ ꯌꯥꯕꯒꯤ ꯅꯠꯇ꯭ꯔꯣ ꯑꯁ ꯏꯃꯥ ꯑꯗꯨ ꯌꯥꯗꯦꯅꯕꯨ ꯑꯩ ꯃꯄꯥꯡꯒꯜ ꯁꯣꯟꯖꯈ꯭ꯔꯕ ꯅꯨꯄꯤꯁꯤꯗ ꯑꯃꯨꯛ ꯐꯨ ꯍꯥꯏꯔꯤꯔꯣ ꯋꯥꯔꯛꯑꯣ ꯈꯨꯜꯒꯤ ꯃꯤꯌꯥꯝꯁꯤ ꯅꯪꯕꯨ ꯑꯙꯥ ꯃꯣꯔꯥꯅꯤ ꯍꯥꯏꯅꯔꯤꯕꯁꯦ ꯅꯅꯥꯗꯣ ꯇꯥꯗ꯭ꯔꯣ ꯃꯁꯤ ꯍꯥꯏꯅꯗꯅꯕ ꯍꯣꯠꯅꯧꯅꯦ ꯃꯣꯏꯅ ꯑꯩꯒꯨꯝꯕ ꯅꯨꯄꯥ ꯑꯐꯕ ꯐꯪꯗꯕꯒꯤ ꯀꯂꯛꯇꯨꯅ ꯄꯉꯥꯡꯗ ꯉꯥꯡꯅꯔꯤꯕꯅꯤ ꯏꯁ ꯅꯪꯕꯨ ꯑꯐꯕ ꯅꯨꯄꯤꯅ ꯉꯝꯕꯧ ꯅꯊꯤꯕꯣꯡ ꯕꯣꯔꯥ ꯆꯥꯅꯤꯗꯤ ꯈꯪꯉꯤꯅꯦ ꯅꯇꯨ ꯋꯥꯔꯛꯀꯅꯤꯗꯤ ꯈꯪꯗꯦ ꯌꯥꯔꯦ ꯅꯨꯄꯤ
itai nau yanabagi ngangnajabani masida nang nang mahai pa sabirano kari thoina ngangja saino khangde mathanggi ayuktani phajabi thengla phau tum haugatri tanjaduda atopa khuldagi ibuhalgi masanupi ama laktuna phajabi bu hanglatlami mi leibro yumsibu kana kana leige mi leibro ibe tombina kana kari hangba noi bem yumsibu phajabi yum natab maninya kari haige haibano nangbu aingona sum hairam yagadro ini da hairam bada kaya nungai gadau mande yaragadi masa khoktok piro ai masa do ina haijaramage haye thoisawa tabra na khoibo thoisawa phajabi unnaba mi la inya thulawni noi bu mapalda awima phajabi tabro nangunna mi la i mapalda ngairi hagolusi as kana moira sano ngasidine tapina tungi khalika sida ili heidi ngakta ngairu koi bema thokla kana kari hanggadabano nangni ko ngayon bi phasabi haise hoi nga leiba lairo hausikti nga tekpo ba mata leiteda ai ngasigi nga suki ujiba nga leiba lakpaga nati nangi potphamda khudingi nga leiba lakni ba ibu holdo adugi masanu pi neise kanano ibu halaidia aidi khangdebo kari khangdeba hitchinthi nangni ipatudagi them lawkriba sanasingdo lawgi haidana ai laklibani aidi kaigi nakoina padagi sana lawkriba aina lawribadudine nga sokibagi sildo piningai leitri haidana sana oina pirakpa khanglabra nga apat arakra lawbagi bu sana de hekta lawba yab nawana puroiba leiriba nangna karigino napagu mahanubaduda amu irangi lang thaklibadi nakoigi napa hanubadunane aigi nakta laksabani aina mabu kauruba hauruba leiteni bema napa warakidi haidraga migi mayumsi laknaga law khonglibani ne nang nupini mau nangonda mana irang hauribado nangna yabagini nangna nupi amo oina nupigi asingma lisasatadabu mana wahayama hayakpada ahaloirabasu makhasaida kupangna thabada nanan kari haidorige hoi khoidine hingba ngamnabu hotnajaba aduga aibu nungsiduna inakta pot leiba sanglakpa miraiba yade nakoigi mi warak sawo ibe tombina ibema nang sauranu ine imau nupisi soidina waraklage ngangnaribudo kanmankre kimlonaba naga loina tabu tare ngangdade kaino hana namau nupisi gilisa saja khangdabro maram chat warakpa sungamdaba isat lekta bisidi nangna haiba summi aikoina lanbani aduba hojikti khanglabani na semdoknabagi tansa ama pibo oina handaki simadi ngakpirone hinupi matung manau hana aigi ipaga unaraba nanggoina leipak miya mamangda khonggoinagadabani yeng masi airamduna sauna satkirami ibe tombi mamang nupi da mo onsilaklammi hai ikai khangdabiya nangda jati khronya asuk ikai ba nang naram chat warak pangamdaba nangdi kaidawbuki na yumpa la ino ha ikai khangdabisidi pachaning somda thawbagi yumdasu thawba amadi phajabi makhoi anina yamna toina wari saba chatminaba saminaba singadu pau taraduna thawbagi mama tombina masanupabu kauraklammi aduga hairammi thawba nang sidaung tala ai wa hangi ima kai haige kaino nangna handak marak ngayon binupi maga yam itattatana chatminadana saminadana tawi haribase kamai tawbanoba ima hazabira sum isam samratinabani ba numi khudingi thengnarabanina khangnari aduda kainoma sum samin tham inaba tawbani sibu kai yam kai nupi thiba nupaga mauga loina tinaba yadenya yaba nate nakoi anina isam samlabasu migi mamitadi chammu yaroine ima pangkana su khanjinganuda ima ko wanabani adugi saru nungaibadum khalaga leitho nungaitaba khandaba nate aina taraktibu wasya mauna taraga nungaigadaba nate migi mamuk nanaba sagai sigi mai khunaba thabak tawge khanganuko ima ai si magi na zani aibu yam thajadrab thajabagini aina nanakta laktabida asumna hairibasi aina nangbu khangbadine aigi isa oibagi khangbani atopana nangi puksel wakhal khangadaba nate imana nungaitradine matung manau pundanaba tawrage yaridana nonginigi matungni phajabi kapsinnaduna oida padaba mayam ama thawbagi sana safamna tamduna phamni awuba misingna makoi anigi matawdu mit yamna nabasu yawnarabani kadana khangba ngamdoino aibu sani iroida pubago hajin pubasibo koksinasu saugri thongba sabado haijilibani nangsu napamlomdagi nabung nokwa khra kauraga amuktangdi yade haiba makhangalabadi phagadabani ibungi wasu
ꯅꯨꯄꯤꯒꯤ ꯉꯥꯛꯇꯅꯤ ꯑꯗꯨꯅ ꯑꯩꯅ ꯁꯤꯖꯈ꯭ꯔꯒꯦ ꯍꯥꯏꯔꯤꯕꯁꯤ ꯑꯩ ꯉꯁꯤꯗꯤ ꯁꯣꯏꯗꯅ ꯁꯤꯈ꯭ꯔꯒꯗꯕꯅꯤ ꯑꯩ ꯍꯌꯦꯡꯗꯦꯗ ꯀꯩꯗꯧꯕꯒꯤ ꯁꯤꯗꯣꯏ ꯀꯩꯅꯣ ꯈꯟꯅꯔꯒ ꯂꯣꯏꯔꯦꯗꯅ ꯌꯥꯝ ꯍꯦꯟꯅꯁꯨ ꯈꯟꯖꯤꯟꯒꯅꯨꯗ ꯑꯩꯁꯨ ꯇꯥꯗ ꯍꯣꯏꯒꯨꯝꯕ ꯅꯨꯄꯥ ꯑꯃꯗ ꯄꯨꯟꯁꯤꯁꯦ ꯋꯥꯏꯊꯨꯡꯂꯝꯂꯕꯗꯤ ꯀꯌꯥꯗ ꯅꯨꯡꯉꯥꯏꯒꯗꯕ ꯑꯗꯨꯕꯨ ꯃꯄꯣꯛ ꯊꯤꯕ ꯑꯣꯏꯕꯅ ꯐꯪꯗ꯭ꯔꯦ ꯅꯠꯇꯦ ꯃꯥꯅ ꯑꯗꯨꯝꯅ ꯇꯧꯔꯤꯕꯗꯨꯕꯨ ꯅꯈꯣꯏꯒꯤ ꯅꯅꯦꯝꯄꯣꯛꯇꯤ ꯀꯩꯁꯨ ꯍꯥꯏꯗ꯭ꯔꯣ ꯀꯩꯕꯨ ꯍꯥꯏꯗꯣꯏꯅꯣ ꯃꯥꯗꯤ ꯍꯔꯥꯎꯔꯤꯕꯅꯤ ꯑꯩꯉꯣꯟꯗ ꯃꯆꯥꯅꯨꯄꯥꯅ ꯑꯣꯠꯄ ꯎꯔꯒ ꯃꯊꯃꯣꯏ ꯄꯦꯟꯅ ꯌꯦꯡꯂꯤꯕꯅꯤ ꯐꯠꯈꯤꯗ꯭ꯔꯕ ꯏꯅꯦꯝꯄꯣꯛꯅꯤ ꯃꯆꯥꯁꯤꯗ ꯃꯥꯅ ꯏꯟꯁꯤꯟꯗꯅ ꯑꯩꯕꯨ ꯐꯨꯍꯜꯂꯤꯕꯅꯤ ꯀꯧꯀꯅꯨ ꯃꯤꯅ ꯎꯔꯒ ꯐꯖꯗꯦ ꯑꯆꯠ ꯑꯋꯣꯡꯁꯤꯡꯁꯦ ꯂꯣꯏꯅ ꯌꯦꯡꯅꯔꯤ ꯑꯩ ꯈꯥꯡꯕ ꯉꯝꯗꯦ ꯈꯥꯡꯗꯨ ꯂꯩꯕ ꯉꯝꯗꯦ ꯍꯥꯏꯗꯅ ꯑꯩ ꯏꯇꯣꯝꯇ ꯊꯧꯔꯤ ꯌꯥꯜꯂꯒꯔ ꯍꯨ ꯊꯛꯂꯒꯔ ꯁꯤꯖꯍꯧꯔꯒꯦ ꯑꯩꯗ ꯉꯥꯏꯈꯣꯅꯦ ꯅꯪ ꯑꯃꯨꯛꯇ ꯇꯞꯊꯧꯁꯤ ꯇꯥꯟꯖꯥꯗꯨꯗ ꯀꯩꯊꯦꯜ ꯐꯝꯕꯤ ꯃꯌꯥꯝ ꯑꯃ ꯆꯪꯁꯤꯜꯂꯛꯇꯨꯅ ꯊꯧꯕ ꯑꯃꯗꯤ ꯐꯖꯕꯤꯕꯨ ꯈꯣꯡꯒꯣꯏꯅꯔꯝꯃꯤ ꯐꯖꯕꯤꯗꯤ ꯇꯥꯟꯖꯥꯗꯨꯝ ꯐꯅ ꯆꯥꯔꯦ ꯈꯟꯗꯨꯅ ꯋꯥꯝꯇ ꯍꯥꯏꯔꯛꯂꯝꯗꯦ ꯑꯗꯨꯕꯨ ꯊꯧꯕꯗꯤ ꯃꯌꯥꯝꯗ ꯀꯅ ꯃꯥꯒꯤ ꯑꯆꯨꯝꯕꯗꯨ ꯍꯥꯏꯖꯔꯤ ꯃꯌꯥꯝ ꯑꯩꯈꯣꯏꯕꯨ ꯁꯨꯃꯥꯏꯅ ꯇꯧꯕꯤꯒꯅꯨ ꯑꯩꯈꯣꯏꯅꯤ ꯃꯔꯤ ꯀꯩꯁꯨ ꯂꯩꯅꯖꯗꯦ ꯏꯆꯝ ꯆꯝꯅ ꯃꯕꯨꯡ ꯃꯆꯜ ꯑꯃ ꯑꯣꯏꯕꯒꯤ ꯑꯋꯥ ꯅꯨꯡꯉꯥꯏ ꯋꯥꯔꯤ ꯁꯥꯟꯅꯖꯕꯅꯤ ꯅꯨꯄꯤ ꯑꯃꯅ ꯀꯔꯤ ꯅꯆꯤꯟꯗꯨ ꯊꯤꯒꯅꯨꯅꯦ ꯂꯝꯂꯥꯟꯕ ꯂꯝꯂꯥꯟꯕꯤ ꯑꯅꯤꯅ ꯀꯥ ꯑꯃꯗ ꯀꯞꯃꯤꯟꯅꯗꯨꯅ ꯂꯩꯕꯕꯨ ꯃꯔꯤ ꯂꯩꯅꯗꯦ ꯍꯥꯏꯕ ꯌꯥꯕ꯭ꯔꯣ ꯑꯃꯅ ꯀꯨꯏꯔꯕꯅꯤ ꯑꯩꯈꯣꯏꯅ ꯅꯈꯣꯏꯕꯨ ꯇꯥꯟꯖꯥ ꯉꯥꯏꯗꯨꯅ ꯂꯩꯔꯛꯂꯤꯕꯁꯦ ꯉꯁꯤꯗꯤ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯕꯗꯨ ꯑꯣꯏꯔꯦꯗꯅ ꯑꯗꯨꯝꯅ ꯂꯥꯟꯅ ꯈꯟꯕꯤꯒꯅꯨ ꯃꯥꯁꯨ ꯌꯨꯝ ꯄꯥꯜꯂꯕꯤ ꯅꯨꯄꯤꯅꯤ ꯑꯩꯁꯨ ꯑꯩꯒꯤ ꯅꯨꯄꯤ ꯏꯆꯥ ꯂꯩ ꯑꯗꯨꯅ ꯑꯩꯈꯣꯏꯕꯨ ꯑꯁꯨꯝꯅ ꯇꯧꯕꯤꯒꯅꯨ ꯍꯦ ꯅꯇꯨ ꯅꯆꯥ ꯂꯩꯔꯕ ꯅꯈꯣꯏꯅ ꯀꯔꯤꯒꯤ ꯁꯤꯒꯨꯝꯕꯅꯤꯁꯦ ꯆꯠꯂꯤꯕꯒꯦ ꯍꯥ ꯅꯔꯝ ꯆꯠꯂꯨꯗ꯭ꯔꯕꯗꯤ ꯃꯤꯌꯥꯝ ꯃꯃꯥꯡꯗ ꯈꯣꯡꯒꯣꯏꯅꯕ ꯍꯥꯏꯕꯁꯦ ꯃꯁꯥꯅ ꯇꯥꯕꯅꯤꯅꯦ ꯐꯖꯕꯤ ꯀꯩꯅꯣ ꯅꯪꯅ ꯁꯨꯝ ꯇꯨꯃꯤ ꯂꯩꯗꯨꯕ ꯑꯁꯦꯡꯕꯁꯦ ꯅꯪꯁꯨ ꯈꯔꯗꯤ ꯍꯥꯏꯌꯨꯗꯅ ꯀꯅꯥꯗꯅꯣ ꯑꯩꯅ ꯍꯥꯏꯗꯣꯏꯁꯤꯕꯣ ꯐꯤꯕꯝꯁꯤꯗ ꯑꯩꯅ ꯍꯥꯏꯕ ꯋꯥ ꯀꯅꯥꯅ ꯇꯥꯕꯤꯗꯣꯏꯅꯣ ꯅꯪꯅ ꯑꯗꯨ ꯀꯟꯅ ꯍꯥꯏꯔꯤꯗꯣ ꯀꯅꯥꯅ ꯇꯥꯕꯤꯒꯦ ꯑꯗꯨꯗꯤ ꯑꯩꯈꯣꯏꯅꯤ ꯀꯃꯥꯏꯅ ꯇꯧꯗꯣꯏꯅꯣ ꯑꯣꯏꯔꯤꯕ ꯐꯤꯕꯝꯁꯤꯗ ꯀꯃꯥꯏꯅ ꯇꯧꯗꯣꯏꯅꯣꯕ ꯑꯩ ꯈꯪꯉꯦ ꯑꯩꯅ ꯍꯥꯏꯔꯤꯁꯤꯅ ꯈ꯭ꯋꯥꯏꯗꯒꯤ ꯐꯔꯦ ꯑꯩ ꯁꯤꯖꯈ꯭ꯔꯒꯦ ꯏꯇꯣꯝꯇ ꯑꯗꯨꯒ ꯅꯈꯣꯏ ꯃꯌꯥꯝ ꯅꯨꯡꯉꯥꯏꯅ ꯂꯩꯍꯧ ꯎꯄꯥꯏ ꯂꯩꯇꯦ ꯊꯧꯕ ꯃꯌꯨꯝꯗ ꯐꯖꯕꯤꯕꯨ ꯄꯨꯗꯨꯅ ꯂꯥꯛꯂꯝꯃꯤ ꯂꯩꯃ ꯃꯄꯨꯔꯣꯏꯕꯕꯨ ꯉꯥꯏꯗꯨꯅ ꯂꯩꯔꯝꯕꯅꯤ ꯃꯄꯨꯔꯣꯏꯕꯅ ꯅꯨꯄꯤ ꯑꯃ ꯄꯨꯗꯨꯅ ꯆꯪꯂꯛꯄ ꯎꯕꯗ ꯅꯨꯄꯥ ꯀꯅꯥꯅꯣ ꯃꯥꯗꯤ ꯍꯥ ꯅꯪꯅ ꯄꯨꯔꯛꯂꯤ ꯅꯨꯄꯤꯁꯦ ꯀꯅꯥꯅꯣꯕ ꯏꯃꯥ ꯀꯧꯊꯣꯛ ꯑꯩ ꯐꯖꯅ ꯍꯥꯏꯔꯒꯦ ꯂꯩꯃ ꯃꯅꯦꯝ ꯀꯧꯔꯨꯔꯦ ꯑꯗꯨꯒ ꯊꯧꯕꯅ ꯋꯥꯔꯤ ꯄꯨꯝꯕ ꯂꯤꯔꯛꯂꯝꯃꯤ ꯇꯣꯝꯕꯤꯗꯤ ꯌꯥꯝꯅ ꯁꯥꯎꯔꯝꯃꯤ ꯅꯪ ꯑꯩꯈꯣꯏꯒꯤ ꯏꯖꯠꯄꯨ ꯌꯣꯜꯂꯕ ꯅꯠꯇ꯭ꯔꯣ ꯍꯥ ꯁꯥꯒꯩꯁꯤꯒꯤ ꯃꯥꯏꯈꯨꯅꯕ ꯄꯣꯛꯂꯛꯄ ꯃꯆꯥꯅꯤ ꯅꯪꯗꯤ ꯃꯁꯤꯗ ꯊꯣꯛꯇꯅꯕ ꯅꯃꯥ ꯑꯩꯅ ꯍꯥꯏꯕꯗ ꯅꯪꯅ ꯂꯧꯗ꯭ꯔꯤꯕ ꯀꯔꯤꯒꯤꯅꯣ ꯏꯃꯥ ꯑꯩꯈꯣꯏ ꯁꯣꯏꯈ꯭ꯔꯦ ꯃꯁꯤ ꯅꯪꯅ ꯁꯣꯏꯈ꯭ꯔꯦ ꯍꯥꯏꯔꯒ ꯍꯦꯛꯇ ꯌꯥꯔꯗ꯭ꯔꯣ ꯅꯪꯒꯤ ꯁꯣꯏꯈ꯭ꯔꯦ ꯍꯥꯏꯕ ꯋꯥꯍꯩꯗꯨꯅ ꯃꯥꯡꯈ꯭ꯔꯕ ꯅꯪꯒꯤ ꯏꯖꯠꯇꯣ ꯑꯃꯨꯛ ꯍꯜꯂꯛꯄ ꯉꯝꯒꯗ꯭ꯔꯣ ꯅꯪꯅ ꯑꯁꯨꯝꯅ ꯇꯧꯔꯛꯀꯅꯤ ꯍꯥꯏꯕꯁꯦ ꯑꯩ ꯃꯪꯗꯁꯨ ꯃꯪꯂꯨꯗꯦ ꯑꯗꯨꯕꯨ ꯉꯁꯤꯗꯤ ꯑꯩꯅ ꯈ꯭ꯋꯥꯏꯗꯒꯤ ꯀꯤꯕ ꯊꯧꯗꯣꯛꯁꯦ ꯃꯤꯠꯃꯥꯡꯁꯤꯗ ꯂꯦꯞꯂꯔꯦ ꯑꯩ ꯀꯩꯗꯧ ꯍꯥꯏꯕꯅꯣ ꯂꯩꯃ ꯅꯪ ꯑꯩꯕꯨ ꯋꯥꯔꯧꯒꯅꯨ ꯑꯩꯁꯨ ꯇꯟꯖꯥꯅ ꯌꯥꯗꯗꯨꯅ ꯇꯧꯕꯅꯤ ꯑꯗꯨꯕꯨ ꯃꯥꯁꯨ ꯑꯩꯒꯤ ꯏꯇꯨꯡ ꯏꯜꯂꯛꯂꯕ ꯀꯧꯕꯅꯤꯅ ꯀꯔꯝꯅ ꯍꯨꯟꯗꯣꯛꯂꯝꯒꯅꯤ ꯑꯩꯈꯣꯏ ꯄꯨꯟꯅ ꯅꯨꯡꯉꯥꯏꯅ ꯍꯔꯥꯎꯅ ꯂꯩꯃꯤꯟꯅꯁꯤ ꯑꯩ ꯉꯝꯃꯣꯏ ꯑꯩ ꯃꯗꯨ ꯁꯨꯡꯉꯝ ꯉꯝꯃꯣꯏ ꯅꯪꯅ ꯐꯅ ꯄꯨꯛꯆꯦꯜ ꯄꯤꯌꯦ ꯈꯜꯂꯕꯁꯨ ꯑꯩꯒꯤ ꯏꯄꯨꯔꯣꯏꯕꯕꯨ ꯑꯇꯣꯞꯄ ꯂꯝꯂꯥꯟꯕꯤ ꯀꯅꯥꯒ ꯌꯦꯟꯅꯕ ꯑꯩ ꯉꯝꯂꯣꯏ ꯑꯗꯨꯒ ꯃꯥꯒ ꯄꯨꯟꯅ ꯂꯩꯃꯤꯟꯅꯗꯕ ꯌꯥꯗꯦ ꯍꯥꯏꯔꯒꯅ ꯑꯩ ꯏꯄꯥꯝꯗ ꯆꯠꯈꯤꯅꯤ ꯅꯄꯨꯛꯆꯦꯜ ꯋꯥꯔꯛꯄ ꯉꯝꯗꯕ ꯅꯪꯒ ꯂꯩꯃꯤꯟꯅꯕꯁꯨ ꯑꯩ ꯄꯥꯝꯗꯦ ꯀꯔꯤꯒꯤ ꯏꯃꯧꯅ ꯅꯄꯥꯝꯗ ꯆꯠꯂꯨꯅꯤ ꯍꯥ ꯏꯃꯥ ꯂꯩꯔꯤꯕꯁꯤꯗꯤ ꯊꯧꯕ ꯑꯩꯅ ꯁꯥꯒꯩꯁꯤꯒꯤ ꯃꯧ ꯑꯣꯏꯅ ꯅꯨꯄꯤꯁꯤꯕꯨ ꯂꯧꯁꯤꯟ ꯅꯄꯥꯝꯅꯁꯨ ꯌꯥꯔꯣꯏ ꯊꯧꯕ ꯅꯪ ꯅꯨꯄꯤꯁꯤ ꯊꯤꯗꯣꯛꯎꯁꯨ ꯏꯃꯨꯡꯁꯦ ꯅꯪ ꯊꯨꯒꯥꯏꯒꯦ ꯈꯟꯒꯅꯨ ꯐꯔꯦ ꯏꯃꯥ ꯍꯣꯏꯅ ꯃꯥꯕꯨ ꯂꯧꯁꯤꯜꯂꯣꯏꯗꯕ ꯑꯣꯏꯔꯕꯗꯤ ꯉꯌꯣꯛꯁꯪꯒꯤ ꯌꯨꯝꯗꯨꯗ ꯑꯩꯈꯣꯏꯅꯤ ꯂꯩꯔꯒꯦ ꯏꯇꯨꯡ ꯏꯜꯂꯛꯂꯕꯤ ꯃꯥꯕꯨ ꯑꯩꯅ ꯀꯥꯏꯗ ꯑꯃꯨꯛ ꯊꯤꯜꯂꯨꯗꯣꯏꯅꯣ ꯏꯃꯥ ꯍꯣꯏꯒꯤꯗꯣ ꯅꯁꯥ ꯈꯛꯀꯤ ꯈꯟꯕ ꯋꯥꯅꯤ ꯐꯩ ꯅꯪꯅ ꯑꯗꯨ ꯌꯧꯔꯕꯗꯤ ꯑꯗꯨꯕꯨꯅꯦ ꯄꯨꯟꯁꯤ ꯆꯨꯞꯄꯒꯤ ꯑꯣꯏꯅ ꯅꯨꯄꯤ ꯅꯪ ꯌꯨꯝꯁꯤꯗ ꯑꯃꯨꯛ ꯍꯟꯅ ꯈꯣꯡ ꯊꯥꯡꯖꯤꯜꯂꯛꯄ ꯌꯥꯔꯣꯏ ꯉꯁꯤꯅ ꯑꯍꯥꯟꯕꯁꯨ ꯑꯔꯣꯏꯕꯁꯨ ꯑꯣꯏꯒꯗꯕꯅꯤ ꯅꯨꯃꯤꯠ ꯑꯗꯨꯗꯒꯤ ꯊꯧꯕ ꯑꯃꯗꯤ ꯐꯖꯕꯤ ꯃꯈꯣꯏ ꯑꯅꯤ ꯉꯌꯣꯛ ꯄꯨꯈ꯭ꯔꯤꯒꯤ ꯃꯄꯥꯜꯗ ꯃꯤ ꯄꯣꯊꯥꯅꯕ ꯁꯥꯔꯤꯕ ꯁꯪ ꯃꯆꯥꯗꯨ ꯂꯩꯈꯤꯔꯝꯃꯤ ꯁꯣꯝꯗ ꯐꯖꯕꯤꯒꯤ ꯅꯨꯄꯥ ꯃꯌꯨꯝꯗꯁꯨ ꯄꯥꯎꯗꯨ ꯇꯥꯔꯝꯃꯤ ꯃꯅꯦꯝ ꯏꯕꯦꯇꯣꯝꯕꯤꯗꯤ ꯐꯅꯕꯨ ꯐꯔꯦ ꯍꯥꯏꯅ ꯈꯟꯗꯨꯅ ꯂꯩꯈ꯭ꯔꯦ ꯑꯗꯨꯕꯨ ꯃꯄꯨꯔꯣꯏꯕ ꯊꯣꯏꯆꯧꯗꯤ ꯃꯊ꯭ꯋꯥꯏ ꯌꯥꯝꯅ ꯅꯨꯡꯉꯥꯏꯔꯝꯗꯦ ꯃꯇꯝ ꯈꯔꯒꯤ ꯃꯇꯨꯡꯅꯤ ꯐꯖꯕꯤꯗꯤ ꯃꯥꯒꯤ ꯑꯄꯥꯝꯕ ꯐꯪꯂꯕꯅꯤꯅ ꯌꯥꯝꯅ ꯅꯨꯡꯉꯥꯏꯔꯝꯃꯤ ꯊꯧꯕꯗ ꯅꯤꯡꯉꯥꯏꯇꯧ ꯇꯧꯗꯨꯅ ꯁꯅꯥ ꯂꯨꯄꯥ ꯃꯌꯥꯝ ꯑꯃꯁꯨ ꯁꯥꯍꯜꯂꯝꯃꯤ ꯇꯥꯕ꯭ꯔꯣ ꯅꯪ ꯊꯕꯛ ꯆꯠꯇꯣꯏꯔꯣ ꯆꯠꯇ꯭ꯔꯗꯤ ꯀꯩꯅꯣ ꯍꯧꯒꯠꯂꯨ ꯊꯦꯡꯉꯤ ꯑꯁ ꯆꯠꯈ꯭ꯔꯅꯨꯕ ꯏꯇꯣꯝꯇ ꯂꯩꯕ ꯌꯥꯝ ꯇꯜꯂꯦꯕ ꯅꯪꯁꯨ ꯑꯗꯨꯝ ꯆꯠꯈ꯭ꯔꯅꯤ ꯑꯩꯅ ꯏꯊꯟꯇ ꯃꯐꯝꯁꯤꯗ ꯌꯨꯝꯂꯣꯟꯅꯕ ꯑꯃ ꯂꯩꯕꯁꯨ ꯅꯠꯇꯦ
ꯑꯩꯅ ꯍꯦꯟꯅ ꯆꯠꯊꯣꯛꯇꯅ ꯅꯅꯥꯛꯇ ꯂꯩꯅꯤꯡꯂꯤꯕꯅꯤ ꯑꯗꯨꯕꯨ ꯌꯥꯗꯗꯨꯅ ꯇꯧꯔꯤꯕꯅꯤ ꯍꯌꯦꯡꯗꯤ ꯑꯉꯥꯡꯁꯤꯡꯗ ꯁꯤꯟꯅꯔꯝꯂꯒꯦ ꯑꯗꯣ ꯑꯩꯁꯨ ꯍꯥꯟꯅꯒꯨꯝ ꯉꯥ ꯌꯣꯟꯕ ꯀꯩꯊꯦꯜꯗ ꯊꯣꯛꯂꯒꯦ ꯊꯣꯛꯂꯨꯔꯅꯨꯗ ꯃꯗꯨ ꯀꯌꯥ ꯅꯨꯡꯉꯥꯏꯒꯗꯧ ꯃꯥꯟꯗꯦ ꯃꯤꯁꯤꯡꯅ ꯅꯪꯕꯨ ꯎꯔꯒ ꯀꯪꯅꯒꯗꯕ ꯎꯠꯀꯗꯕ ꯃꯑꯣꯡꯁꯤꯡꯗꯣ ꯑꯩ ꯅꯨꯡꯉꯥꯏꯇꯦ ꯐꯔꯦꯅꯦ ꯑꯗꯣ ꯑꯩꯒꯤ ꯁꯅꯥꯗꯣ ꯀꯩ ꯅꯨꯃꯤꯠꯇ ꯁꯥꯕ ꯂꯣꯏꯗꯣꯏꯅꯣꯕ ꯌꯥꯝ ꯉꯥꯏꯕ ꯉꯝꯗ꯭ꯔꯕꯣ ꯍꯣꯏ ꯉꯝꯗ꯭ꯔꯕꯗꯣ ꯍꯣꯔꯦꯟ ꯑꯩꯅ ꯆꯪꯉꯛꯄꯗ ꯄꯨꯔꯛꯑꯅꯤ ꯀꯩꯗꯧꯔꯒꯦ ꯂꯣꯏꯍꯧꯗꯣꯔꯕꯅꯤ ꯉꯁꯤ ꯂꯣꯏꯁꯤꯜꯂꯛꯑꯒꯦ ꯑꯌꯥ ꯑꯁ ꯍꯣꯔꯦꯟꯁꯦ ꯀꯌꯥꯝ ꯊꯨꯅ ꯑꯣꯏꯍꯟꯅꯤꯡꯈ꯭ꯔꯦꯗ ꯑꯗꯨꯒꯅꯦ ꯑꯩꯅ ꯅꯍꯥꯟ ꯅꯪꯉꯣꯟꯗ ꯄꯤꯁꯤꯜꯂꯝꯕ ꯁꯦꯜꯗꯣ ꯈꯔ ꯄꯤꯔꯛꯑꯣ ꯅꯆꯥꯒꯤꯁꯨ ꯈꯔ ꯄꯨꯈꯤꯒꯦ ꯀꯨꯏꯔꯦ ꯀꯔꯤꯝꯇ ꯍꯪꯕꯤꯗꯕ ꯂꯩꯔꯝꯅꯤ ꯑꯁꯤꯗ ꯅꯪꯅ ꯇꯥꯜꯂꯛꯄ ꯁꯦꯜꯅꯤ ꯅꯪ ꯊꯣꯛꯄ ꯑꯗꯨꯝ ꯇꯧ ꯅꯣꯡ ꯅꯤꯅꯤꯒꯤ ꯃꯇꯨꯡꯅꯤ ꯊꯧꯕ ꯍꯥꯟꯅ ꯐꯖꯕꯤꯅ ꯂꯩꯔꯝꯂꯤꯕ ꯏꯃꯨꯡꯒꯤ ꯋꯥꯔꯤ ꯄꯨꯝꯕ ꯈꯪꯂꯛꯂꯝꯃꯤ ꯃꯗꯨ ꯈꯪꯂꯛꯄꯗ ꯊꯧꯕꯗꯤ ꯐꯖꯕꯤꯕꯨ ꯁꯥꯎꯅꯤꯡꯕꯅ ꯂꯣꯏꯔꯝꯃꯤ ꯃꯍꯥꯛ ꯑꯁꯤ ꯀꯌꯥꯗ ꯄꯪꯂꯤꯕꯅꯣ ꯐꯖꯕꯤꯒꯤ ꯂꯥꯡꯗ ꯊꯨꯔꯦ ꯈꯜꯂꯨꯕꯗ ꯉꯁꯤꯗꯤ ꯊꯕꯛ ꯍꯜꯂꯛꯄꯗ ꯃꯥꯒꯤ ꯅꯨꯄꯤ ꯑꯍꯜ ꯂꯩꯃꯒꯤ ꯃꯅꯥꯛꯇ ꯑꯣꯏꯅ ꯂꯥꯛꯂꯝꯃꯤ ꯂꯩꯃ ꯇꯥꯕ꯭ꯔꯣ ꯅꯪ ꯈꯨꯗꯩ ꯑꯃꯇ ꯄꯤꯔꯛꯑꯣ ꯑꯩ ꯐꯤꯔꯣꯜꯁꯤ ꯑꯃꯨꯛ ꯍꯣꯡꯗꯣꯛꯀꯦ ꯀꯩꯒꯤꯅꯣ ꯃꯐꯝꯁꯤ ꯂꯥꯛꯄꯤꯔꯤꯕꯗꯤ ꯑꯁꯣꯝꯗ ꯑꯗꯨꯝ ꯆꯠꯄꯤꯕ ꯌꯥꯗ꯭ꯔꯥ ꯍꯜꯂꯛꯄ ꯃꯇꯝ ꯁꯣꯏꯅꯔꯦ ꯍꯥꯏꯗꯅ ꯁꯥꯎꯅꯕ ꯇꯥꯔꯦ ꯂꯩꯃ ꯃꯐꯝꯁꯤ ꯑꯩꯒꯤ ꯌꯨꯝꯅꯤ ꯑꯗꯨꯒ ꯅꯪꯅ ꯑꯩꯒꯤ ꯅꯨꯄꯤ ꯑꯩꯅ ꯁꯤꯗ ꯍꯜꯂꯛꯄꯁꯤ ꯀꯌꯥꯝ ꯀꯥꯏꯔꯒꯦ ꯌꯥꯝ ꯀꯥꯏ ꯑꯩꯁꯦ ꯅꯪꯒꯤ ꯅꯨꯄꯤ ꯑꯣꯏꯔꯕꯁꯨ ꯃꯃꯤꯡꯇꯒꯤꯅꯤ ꯅꯪꯅ ꯑꯩꯕꯨ ꯄꯥꯝꯗ꯭ꯔꯦ ꯍꯥꯏꯗꯨꯅ ꯑꯇꯣꯞꯄ ꯂꯝꯂꯥꯟꯕꯤ ꯀꯅꯥꯕꯨ ꯄꯨꯁꯤꯜꯂꯛꯇꯨꯅ ꯌꯨꯝꯁꯤꯗꯒꯤ ꯈꯣꯡ ꯊꯥꯡꯗꯣꯛꯈ꯭ꯔꯕ ꯃꯤꯁꯛ ꯑꯃꯅꯤ ꯁꯥꯎꯔꯅꯨ ꯀꯩꯗꯧꯔꯒꯦ ꯍꯧꯈ꯭ꯔꯦ ꯑꯃꯨꯛ ꯍꯪꯒꯠꯄ ꯌꯥꯔꯣꯏ ꯍꯧꯖꯤꯛꯇꯤ ꯍꯧꯈꯤꯕ ꯀꯥꯎꯗꯨꯅ ꯍꯥꯟꯅꯒꯨꯝ ꯑꯃꯠꯇ ꯑꯣꯏꯅ ꯂꯩꯔꯁꯤ ꯃꯗꯣ ꯑꯩꯗꯤ ꯉꯝꯂꯣꯏ ꯑꯩꯒꯤ ꯊꯃꯣꯏꯗ ꯆꯥꯈꯤꯕ ꯃꯩꯁꯥꯛꯁꯦ ꯅꯪꯅ ꯏꯐꯝꯗ ꯄꯨꯟꯁꯤ ꯆꯨꯞꯄ ꯍꯥꯏꯖꯗꯨꯅꯁꯨ ꯀꯣꯛꯀꯗꯕ ꯂꯩꯇꯦ ꯑꯗꯨꯕꯨ ꯏꯆꯥꯒꯤ ꯈꯟꯁꯦ ꯏꯆꯥꯒꯤꯅꯤ ꯍꯥꯏꯕꯗ ꯑꯩꯈꯣꯏꯅꯤ ꯅꯠꯇꯅ ꯀꯅꯥꯁꯨ ꯂꯩꯔꯣꯏ ꯍꯧꯖꯤꯛꯇꯗ ꯅꯆꯥꯒꯤ ꯈꯟꯅꯤꯡꯂꯛꯄ꯭ꯔꯥ ꯅꯆꯥꯕꯨ ꯍꯧꯖꯤꯛꯇꯗ ꯅꯨꯡꯁꯤꯕ ꯐꯥꯎꯔꯛꯄ꯭ꯔꯥ ꯑꯩꯗꯤ ꯃꯄꯥ ꯌꯥꯎꯗ꯭ꯔꯕꯁꯨ ꯏꯆꯥꯕꯨ ꯏꯇꯣꯝꯇꯅ ꯌꯣꯛꯄ ꯉꯝꯒꯅꯤ ꯊꯧꯅꯥ ꯐꯕꯤ ꯃꯃꯥꯅꯤꯅꯦ ꯑꯩꯒꯤ ꯆꯥꯛꯍꯥꯞ ꯁꯧꯒ꯭ꯔꯤ ꯊꯣꯡ ꯑꯩ ꯆꯥꯛꯀ ꯂꯥꯝꯕꯗ ꯂꯣꯏꯔꯕꯅꯤ ꯂꯩꯃ ꯑꯍꯥꯟꯕꯗꯗꯤ ꯊꯧꯕꯅ ꯇꯧꯔꯤꯕꯗꯨ ꯌꯥꯝ ꯁꯥꯎꯅꯤꯡꯂꯝꯃꯤ ꯑꯗꯨꯕꯨ ꯍꯧꯖꯤꯛꯇꯤ ꯍꯧꯈ꯭ꯔꯕꯅꯤ ꯀꯩꯗꯧꯔꯨꯅꯤ ꯈꯟꯗꯨꯅ ꯊꯧꯕꯕꯨ ꯐꯥꯖꯤꯟꯅꯕ ꯊꯦꯝꯖꯤꯟꯅꯕ ꯍꯣꯠꯅꯔꯝꯃꯤ ꯅꯨꯄꯥꯗꯤ ꯃꯥꯡꯖꯕ ꯂꯩꯇꯦ ꯃꯇꯥꯒꯨꯝ ꯁꯣꯝꯗ ꯐꯖꯕꯤꯁꯨ ꯊꯧꯕꯒꯤ ꯃꯑꯣꯡꯗꯨ ꯈꯪꯂꯗꯨꯅ ꯏꯁꯧ ꯂꯥꯡꯕ ꯍꯧꯔꯛꯂꯝꯃꯤ ꯂꯝꯍꯥꯡꯁꯤꯗ ꯏꯇꯣꯝꯇ ꯊꯝꯂꯝꯕ ꯑꯗꯨꯒ ꯑꯌꯨꯛ ꯅꯨꯡꯊꯤꯜ ꯍꯜꯂꯛꯇꯕꯗꯒꯤ ꯍꯦꯟꯗꯣꯛꯇꯅ ꯑꯍꯤꯡꯁꯨ ꯍꯜꯂꯛꯇꯕꯁꯤꯕꯨ ꯀꯅꯥ ꯅꯨꯡꯉꯥꯏꯗꯣꯏꯅꯣ ꯑꯗꯨ ꯅꯣꯡ ꯐꯥꯗꯣꯛꯅꯤꯗꯅ ꯅꯪꯒꯤ ꯅꯅꯥꯛꯁꯤꯗꯗꯤ ꯑꯩ ꯅꯨꯃꯤꯠ ꯈꯨꯗꯤꯡꯒꯤ ꯂꯩꯔꯤꯕ ꯅꯠꯇ꯭ꯔꯣ ꯃꯗꯨꯗꯤ ꯉꯁꯤꯗꯨ ꯅꯨꯡꯉꯥꯏꯔꯝꯒꯗ꯭ꯔꯣ ꯃꯥꯗꯤ ꯌꯨꯝꯗꯅꯤ ꯂꯩꯔꯤꯗꯣ ꯅꯪꯗꯤ ꯑꯩꯕꯨ ꯌꯨꯝꯗꯨꯗ ꯄꯨꯁꯤꯟꯕ ꯉꯝꯕ꯭ꯔꯣ ꯀꯃꯥꯏꯅ ꯄꯨꯁꯤꯟꯗꯣꯏꯅꯣ ꯌꯥꯗꯕꯒꯤ ꯅꯠꯇ꯭ꯔꯣ ꯑꯩꯅ ꯄꯨꯁꯤꯟꯗ꯭ꯔꯤꯁꯦ ꯑꯗꯨꯗꯤ ꯅꯪꯁꯨ ꯆꯠꯄ ꯌꯥꯔꯣꯏ ꯑꯩꯅ ꯃꯐꯝꯁꯤꯗ ꯏꯇꯣꯝꯇ ꯂꯩꯍꯧꯔꯤꯕꯁꯦ ꯅꯪꯁꯨ ꯈꯔ ꯈꯟꯕꯒꯤ ꯅꯠꯇ꯭ꯔꯣ ꯑꯩ ꯍꯜꯂꯛꯏꯁꯦ ꯑꯩꯒꯤ ꯅꯨꯄꯤꯁꯦ ꯅꯪ ꯅꯇꯣꯝꯇ ꯅꯠꯇꯦ ꯅꯆꯦ ꯑꯃꯁꯨ ꯂꯩꯔꯤꯕꯅꯤ ꯅꯪ ꯅꯊꯃꯣꯏꯗꯣ ꯈꯔ ꯆꯥꯎꯊꯣꯛꯄꯗꯤ ꯌꯥꯏꯗꯅ ꯅꯪ ꯃꯥꯕꯨ ꯄꯥꯝꯗ꯭ꯔꯦ ꯍꯥꯏꯗꯅ ꯑꯩ ꯂꯧꯔꯒ ꯑꯩꯒꯤ ꯏꯅꯥꯛꯇ ꯂꯩꯔꯤꯕꯅꯤ ꯑꯗꯨꯅ ꯃꯁꯤꯗ ꯄꯨꯛꯆꯦꯜ ꯆꯥꯎꯊꯣꯛꯄꯒꯤ ꯃꯔꯝ ꯂꯩꯇꯦ ꯑꯩꯅ ꯀꯔꯝꯕ ꯃꯇꯝꯗ ꯃꯥꯕꯨ ꯄꯥꯝꯗ꯭ꯔꯦ ꯍꯥꯏꯗꯨꯅ ꯅꯪ ꯂꯧꯕꯅ ꯍꯥꯏꯈ꯭ꯔꯒꯦ ꯅꯪꯁꯦ ꯑꯩꯅ ꯍꯥꯟꯅ ꯈꯪꯂꯨꯗꯕꯅꯅꯤ ꯑꯗꯨꯕꯨ ꯍꯧꯖꯤꯛꯇꯤ ꯀꯅꯥꯅꯣ ꯀꯔꯤꯅꯣ ꯂꯣꯏꯅ ꯈꯪꯉꯤ ꯃꯁꯤ ꯈꯪꯂꯕꯁꯤꯗ ꯑꯩꯅ ꯅꯪꯒꯤ ꯂꯩꯐꯝ ꯄꯤꯔꯤꯕꯁꯦ ꯅꯔꯥꯏꯕꯛꯇ ꯐꯔꯕꯅꯤ ꯋꯥꯉꯥꯡ ꯈꯨꯗꯤꯡ ꯍꯧꯈꯤꯕ ꯑꯩꯒꯤ ꯍꯧꯈꯤꯕ ꯄꯨꯟꯁꯤ ꯄꯟꯗꯨꯅ ꯉꯥꯡꯂꯒ ꯅꯪꯒꯤ ꯅꯨꯡꯉꯥꯏꯕꯁꯤ ꯀꯔꯤ ꯃꯗꯨ ꯅꯁꯥꯅ ꯈꯪꯖꯧ ꯀꯔꯤꯒꯤꯅꯣ ꯑꯗꯨꯛ ꯃꯤꯅꯝꯗꯨꯅ ꯇꯥꯠꯀꯤ ꯃꯥꯏꯈꯣꯡ ꯀꯩꯍꯧꯕꯒ ꯑꯩꯒꯤ ꯅꯥꯛꯇ ꯅꯛꯅꯕ ꯍꯣꯠꯅꯔꯛꯈꯤꯕ ꯃꯗꯨꯗꯁꯨ ꯅꯠꯇꯅ ꯃꯤꯌꯥꯝꯅ ꯐꯥꯎꯕ ꯇꯤꯟ ꯁꯤꯠꯅꯗꯨꯅ ꯈꯣꯡꯒꯣꯏꯅꯈꯤꯕꯅꯤ ꯃꯇꯝꯗꯨꯗ ꯑꯩꯗꯤ ꯅꯪꯕꯨ ꯏꯆꯜ ꯑꯃꯗꯒꯤ ꯀꯔꯤꯁꯨ ꯍꯦꯟꯅ ꯈꯟꯈꯤꯕ ꯂꯩꯇꯦ ꯑꯗꯨꯕꯨ ꯏꯇꯨꯡ ꯏꯜꯂꯛꯂꯕꯤ ꯅꯪꯕు ꯆꯪꯖꯐꯝ ꯂꯩꯔꯣꯏꯗꯕꯤꯅꯤ ꯈꯟꯗꯨꯅ ꯏꯇꯨ ꯏꯆꯥ ꯏꯃꯥ ꯏꯄꯥꯒꯤ ꯃꯥꯌꯣꯛꯇ ꯅꯪꯒꯤꯗꯃꯛ ꯂꯦꯞꯂꯨꯕꯅꯤ ꯑꯗꯨꯒ ꯑꯗꯨꯛ ꯃꯤꯅꯝꯕꯤ ꯆꯤꯟꯊꯤꯕꯤ ꯆꯩꯌꯣꯕ ꯍꯧꯖꯤꯛꯇꯤ ꯑꯩꯕꯨ ꯄꯦꯟꯅ ꯆꯩ ꯃꯤꯄꯨꯝ ꯈꯨꯗꯤꯡꯅ ꯑꯩꯕꯨ ꯊꯤꯅ ꯉꯥꯡꯕꯒꯨꯝ ꯅꯪꯁꯨ ꯑꯩꯕꯨ ꯉꯥꯡ ꯃꯗꯨ ꯅꯔꯝ ꯆꯠꯅꯅꯤ ꯅꯪꯅ ꯅꯁꯥꯅ ꯈꯪꯖꯧ ꯅꯪꯗꯤ ꯃꯤ ꯑꯃꯠꯇꯒ ꯃꯇꯝ ꯁꯥꯡ ꯂꯩꯃꯤꯟꯅꯕ ꯌꯥꯔꯣꯏ ꯅꯪꯒꯤ ꯂꯝꯆꯠꯇꯣ ꯃꯤꯒꯤ ꯅꯠꯇꯦ ꯁꯥꯒꯤ ꯂꯝꯆꯠꯅꯤ ꯊꯧꯕꯗꯨ ꯁꯥꯎꯅ ꯊꯣꯛꯈꯤꯔꯝꯃꯤ ꯅꯣꯡꯃꯁꯨ ꯐꯖꯕꯤꯗꯨ ꯀꯩꯊꯦꯜꯗ ꯃꯅꯥ ꯃꯁꯤꯡ ꯈꯔ ꯌꯦꯡꯂꯨꯒꯦ ꯍꯥꯏꯅ ꯊꯣꯛꯂꯛꯄꯅꯤ ꯃꯍꯥꯛ ꯅꯨꯄꯤ ꯑꯃꯒꯤ ꯃꯅꯥꯛꯇ ꯏꯟꯁꯥꯡ ꯂꯩꯕ ꯆꯪꯂꯛꯂꯝꯃꯤ ꯅꯨꯄꯤ ꯑꯗꯨꯅ ꯀꯩꯅꯣ ꯑꯁꯤꯒꯤ ꯅꯨꯄꯤꯁꯤꯅ ꯑꯩꯒꯤ ꯅꯥꯛꯇ ꯑꯃꯨꯛ ꯄꯣꯠ ꯂꯩꯕ ꯆꯪꯉꯛꯏꯕꯁꯤꯅ ꯃꯪꯒꯣꯜꯒ ꯑꯣꯏꯒꯗꯧ ꯃꯥꯟꯗꯦꯗ ꯑꯩ ꯄꯣꯠꯁꯤꯡꯁꯦ ꯈꯨꯝꯖꯤꯜꯍꯧꯔꯒꯦ ꯏꯅꯦ ꯍꯪꯒꯥꯝꯒ ꯌꯥꯎꯕ꯭ꯔꯣ ꯃꯄꯨꯟ ꯑꯝꯇ ꯂꯩꯖꯒꯦꯕ ꯌꯥꯎꯗꯦ ꯍꯪꯒꯥꯝꯗ ꯅꯠꯇꯦ ꯑꯩꯒꯤ ꯄꯣꯠꯐꯝꯁꯤꯗꯅꯦ ꯍꯧꯖꯤꯛꯇꯤ ꯀꯔꯤꯁꯨ ꯌꯣꯟꯗꯦ ꯂꯩꯒꯦꯁꯨ ꯑꯇꯣꯞꯄ ꯑꯃꯗꯒꯤ ꯑꯣꯏꯅ ꯂꯩꯔꯨꯔꯣ ꯐꯖꯕꯤꯗꯨ ꯑꯇꯣꯞꯄ ꯑꯃꯒꯤ ꯃꯅꯥꯛꯇ ꯑꯃꯨꯛ ꯆꯪꯂꯛꯂꯝꯃꯤ ꯏꯆꯦ ꯍꯪꯒꯥꯝꯁꯦ ꯃꯄꯨꯜꯗ ꯀꯌꯥ ꯂꯨꯄꯥ ꯑꯃ ꯍꯦꯛ ꯄꯤꯔꯝꯃꯨ ꯁꯦ ꯄꯨꯔꯣ
Khara tuna pukro swai da kuina lepaga leiranu mina nang ubada hot lebaga amta sanginglaroi sil sida leire adoida thadaramo puro Sakhina asibu udabu yam kuirine punsi su pudradi hek phagadab masaksi ubada pangol ga oigado mandida Thaban adune mayumna mawadoga mamadoga dangairabani leiribasi asina mawase nairabani haidana nupadugi masak yengma ngamdi nungaitabana nang khangbro magi hanagi nupa mayumdo khangi kaigi khangloidorino moina awangni aikhoina makha hanasu mana ngayolingaida imungi thabakase mana sudegi mawada loina tawhalegi aduga manipok hanubiduna donganga bijeyi adudinya magi nupado oin hek puraga pharadabani hausiksu atomi orini lerido makoigi nupa mayumgi sagaidudaga changanna malida au adumai hainei hausikti nupatusu nupi hadugi manakta ayaman leikhra malida sidane aina nupasing sisu hekta sauninglibasi makoina tawbudi yai matagu nate ekoina atopada palubo ayo ekoibo amuk lausin bikiga driver adune nupasing sisu phati patkidraba makoina ek tawri khayani numit adu mayumda halaktuna phajabi wakhal kaya khalami thawsu mayumda sum halaktrabada mahak asidi thawbo kawrugi khanur laklami thonga yosilakle adubu khong thangjinbudi ngamde ure mangolda thawbuna masabu pamduna phamlibadu sumangnasu leima wangangang pi suri satoy already chatpirodana thengkrani angangdo imada pibiram isa se thadoklaga chatningdreni ado imadu kadai jakragi maningda leiramni ine tamuna mai sanado sabloirabra haidana hanglambani nongnini watkinida mangonagi hanba atung mayam leiribi adu phau magido athubani haidana magi hana sarabani phajabina nang mafamse kaidori aini tomta lamahangdo leiribido nang khangdabra nang nisida kaidobu laiba nang kauba ipuraiba kauba laklibani chalo yumda la gauri sanasi chalo nangbu mafamsida changakpagi ayaba kanana ha nang among na mafamsida lakano haina haikraba natro aigi nupabu phajinuna thamkrabadi thiba lakpa haibase mahausa kari nang ngangli wadu kanada ha ingna sitna leisarambe imungse nang changaktuna thugai hiba natro aduga ngasina nupasna yumda lakpabu nangi nupa phajinuna thambe haiba thamlibani nangu pamdra haiduna ai lauraba nupase narakta thamlibase phajinba natro phajabi kai nang nganglibdo ha adugi wadu amung kana palakan aina nangu pam lokibnati naraibaktugi khalaga lepikibani leimana nawana puroibe leirabi nangna chatlibini satuna apam amatada nangi sangjapam lei nupi already nupi oini hingo aidi ngasi phawba kanagi mafam su kai kitri aduna nangna langthaktuna pharubai puroibese aigi nakta amuk halakni basi nang chat yumda leiram ai laknaga ningthina wari sasi yaro aiga satkadab nang ikup amata mafam si lehbu yaroi law chalasi law haibat thadone thadu wairaga khamrana ai shinangna yada yam miuinu ha ayu usitaba leimana chatpa yaro aina su oibase khasiktuna isagi damak miyamamak sida khanasena tawba ikaibagi khangba adubu yumsimaktada changaktuna asup usitaba phajabina nupamunbi migi nupamunbi kaina nangna aigi nupawu phajinu thamna hotnariba phajabiga leimaga su khanarami thawbana phajabiu puduna chatkirami mapurebuna chatkibada leimani yengdu lehawba mi yengnado ningsingduna thawba masado leifam safam khangde mathangi ayuk anganbani thawba mapi yomni kaidawba chatpidoino yumda kaidawba leiba punsi chupagi oina aidi khangde nangna thokpa nangi pam mafamda chatpa yaro chatkiba yaroi aidi chatlan nangna kaidawdoino nangumbi nabukjel pipi maga leiminaba ai pamde ta thawba nang chatkina aibu thadok lamlaga chatkigi khangan ai nang yaudana hingau ngamloi nangi dugumna tato aingonda tawakat kanadano ayabam famda tawruso aduga na punsito nang lainingbu matam phau leijabada aigi sangsida leiba yaga aduga nasagi hingnabagi lambidi nasana thiso ado nang mudi kisu waroida sangda sawba mi wataba sakhinbinina ai sat amukan laki khangano chat nakhoi khudingmak aibu thadokna chatro asina aina tawzaruba iragi mahini khalagi ipuroiba leirabi aina iningtaba pamlaba isagi nungaiba ahenbada thirubagi mahini
ꯄꯦꯟꯊꯣꯛꯄ ꯉꯝꯂꯨꯗꯕ ꯑꯩꯒꯤ ꯄꯨꯟꯁꯤ ꯁꯤꯗꯤ ꯅꯥꯏꯇꯣꯝ ꯇꯥꯅ ꯂꯦꯟꯕ ꯍꯥꯏꯕꯗꯨ ꯑꯣꯏꯔꯦ ꯑꯩꯅ ꯃꯤꯒꯤ ꯏꯃꯨꯡ ꯀꯌꯥꯕꯨ ꯊꯨꯒꯥꯏꯔꯨꯕ ꯁꯤꯗꯤ ꯑꯩꯒꯤꯅꯤ ꯍꯥꯏꯕꯗ ꯀꯅꯥꯁꯨ ꯂꯩꯇ꯭ꯔꯦ ꯑꯁꯨꯝꯅ ꯐꯖꯕꯤ ꯃꯇꯣꯝꯇ ꯆꯠꯐꯝꯁꯨ ꯂꯩꯇꯦ ꯉꯥꯌꯣꯛ ꯄꯨꯈ꯭ꯔꯤꯒꯤ ꯃꯄꯥꯜꯗ ꯂꯩꯕ ꯄꯥꯈꯜ ꯑꯗꯨꯗ ꯄꯨꯟꯁꯤ ꯆꯨꯞꯄ ꯀꯞꯇꯨꯅ ꯂꯦꯟꯈꯤꯔꯝꯃꯤ ꯁꯣꯝꯅꯁꯨ ꯂꯩꯃꯒꯤ ꯋꯥꯔꯧꯕꯗꯤ ꯄꯨꯟꯁꯤꯒꯤ ꯀꯣꯛꯂꯔꯣꯏ ꯃꯃꯥ ꯃꯄꯥ ꯅꯨꯄꯤ ꯑꯉꯥꯡꯕꯨ ꯁꯣꯛꯄ ꯏꯀꯥꯏꯕ ꯅꯪꯍꯜꯂꯨꯕ ꯊꯧꯕꯁꯨ ꯅꯤꯡꯉꯝꯗ ꯃꯩꯁꯥ ꯀꯌꯥꯒ ꯂꯣꯏꯅꯅ ꯂꯩꯈꯤꯔꯝꯃꯤ